ꯑꯩ ꯂꯝꯕꯤ ꯊꯥꯗꯣꯛꯎ ꯆꯔꯥ ꯆꯥꯕꯤꯒꯤ ꯃꯤꯅꯥꯏ ꯃꯐꯝ ꯑꯁꯤꯗ ꯆꯔꯥ ꯆꯥꯕꯤ ꯅꯠꯇꯅ ꯀꯅꯥꯒꯨꯝꯕ ꯑꯃꯠꯇꯁꯨ ꯆꯪꯕꯒꯤ ꯑꯌꯥꯕ ꯂꯩꯇꯦ ꯇꯥꯡꯖꯂꯨ ꯅꯍꯥꯛ ꯄꯔꯥꯜꯒꯤ ꯄꯥꯏꯕꯨ ꯄꯥꯔꯣꯜ ꯄꯨꯔꯣꯜꯗꯒꯤ ꯑꯩꯈꯣꯏ ꯌꯦꯠꯅꯕꯅꯤ ꯀꯗꯥꯏ ꯆꯔꯥ ꯆꯥꯕꯤꯗꯤ ꯅꯈꯣꯏ ꯑꯅꯤꯅ ꯑꯩꯕꯨ ꯑꯁꯨꯝꯅ ꯄꯣꯠ ꯅꯩꯔꯕꯁꯨ ꯀꯔꯤꯁꯨ ꯀꯥꯟꯅꯕ ꯂꯩꯔꯣꯏ ꯂꯥꯎ ꯑꯩ ꯊꯋꯥꯏ ꯑꯁꯤ ꯂꯧꯔꯣ ꯃꯅꯥꯏꯕ ꯁꯥꯝꯔꯥꯠ ꯇꯥꯡꯖꯂꯨ ꯑꯗꯨꯛ ꯌꯥꯝꯅ ꯐꯠꯇꯕꯤ ꯂꯤꯟ ꯑꯃꯣꯝ ꯑꯃ ꯅꯠꯇꯦ ꯅꯍꯥꯛꯀꯤ ꯄꯥꯔꯣꯜ ꯄꯨꯔꯣꯜꯁꯤꯡꯅ ꯑꯩꯒꯤ ꯄꯨꯔꯣꯜꯗꯒꯤ ꯊꯋꯥꯏ ꯂꯧꯈꯤꯕꯅꯤ ꯑꯩ ꯌꯥꯝꯅ ꯍꯦꯟꯅ ꯐꯠꯇꯕꯤ ꯑꯃ ꯑꯣꯏꯔꯝꯕ ꯌꯥꯕꯅꯤ ꯑꯩꯒꯤ ꯋꯥꯁꯛꯇꯤ ꯄꯥꯔꯥꯜ ꯅꯤꯡꯊꯧꯒꯤ ꯃꯍꯥꯔꯥꯅꯤ ꯑꯣꯏꯕꯅꯤ ꯍꯧꯖꯤꯛ ꯆꯔꯥ ꯆꯥꯕꯤꯒꯤ ꯖꯥꯗꯨꯒꯤ ꯁꯔꯪ ꯑꯁꯤꯗꯒꯤ ꯅꯍꯥꯛꯄꯨ ꯅꯤꯡꯇꯝꯍꯜꯂꯒꯦ ꯌꯥꯝꯅ ꯊꯨꯅꯃꯛ ꯄꯥꯔꯥꯜ ꯀꯣꯅꯨꯡꯗ ꯇꯨꯝꯍꯟꯗꯨꯅ ꯊꯝꯂꯤꯕ ꯃꯄꯥꯟ ꯇꯥꯏꯕꯪꯆꯥ 10 ꯁꯨꯕ ꯅꯤꯡꯊꯧꯒꯤ ꯃꯃꯣꯝ ꯃꯖꯥꯏꯕꯦꯝꯃ ꯇꯝꯐꯥꯁꯅꯥꯕꯨ ꯄꯨꯗꯨꯅ ꯄꯥꯔꯥꯜ ꯄꯥꯃꯦꯟ ꯆꯦꯟꯈ꯭ꯔꯣ ꯁꯥꯝꯔꯥꯠ ꯂꯤꯟ ꯑꯃꯣꯝ ꯑꯗꯨꯕꯨ ꯊꯥꯖꯕꯗꯤ ꯉꯝꯂꯝꯗꯦ ꯑꯗꯨꯕꯨ ꯁꯔꯪ ꯑꯗꯨꯗꯒꯤ ꯅꯥꯟꯊꯣꯛꯂꯕꯗꯤ ꯎꯄꯥꯏ ꯑꯃ ꯅꯠꯇ꯭ꯔꯒ ꯑꯃ ꯐꯪꯕ ꯌꯥꯏ ꯃꯥꯒꯤ ꯃꯥꯡꯈ꯭ꯔꯕ ꯄꯥꯡꯒꯜ ꯁꯛꯇꯤ ꯑꯃꯨꯛꯇꯪ ꯍꯟꯖꯤꯜꯍꯟꯕ ꯉꯝꯂꯕꯗꯤ ꯄꯥꯔꯥꯜ ꯂꯩꯕꯥꯛꯀꯤ ꯑꯁꯥ ꯑꯃ ꯂꯩꯔꯤ ꯍꯥꯏꯕꯁꯤ ꯈꯟꯗꯨꯅ ꯇꯥꯡꯖꯂꯨꯛꯅ ꯍꯥꯏꯕ ꯄꯨꯝꯕ ꯏꯜꯂꯒꯦ ꯈꯜꯂꯝꯃꯤ ꯑꯁꯨꯝꯅ ꯃꯅꯥꯎꯏꯕꯨꯡ ꯁꯥꯝꯔꯥꯠ ꯀꯩꯁꯨꯝꯁꯪꯗꯒꯤ ꯅꯥꯟꯊꯣꯛꯇꯨꯅ ꯄꯥꯔꯥꯜ ꯀꯣꯅꯨꯡ ꯌꯧꯒꯗꯕ ꯑꯔꯣꯟꯕ ꯂꯝꯕꯤ ꯑꯃꯗ ꯆꯦꯜꯂꯛꯂꯝꯃꯤ ꯃꯃꯩ ꯊꯪꯅꯗꯤ ꯁꯥꯝꯔꯥꯠ ꯈꯨꯗꯣꯡꯊꯤꯕ ꯑꯃꯠꯇ ꯌꯥꯎꯗꯅ ꯃꯖꯥꯏꯕꯦꯝꯃ ꯇꯝꯐꯥꯁꯅꯥꯕꯨ ꯇꯨꯝꯍꯟꯗꯨꯅ ꯊꯝꯂꯤꯕ ꯁꯅꯥ ꯀꯣꯅꯨꯡꯒꯤ ꯃꯐꯝ ꯑꯗꯨꯗ ꯌꯧꯔꯛꯂꯝꯃꯤ ꯃꯖꯥꯏꯕꯦꯝꯃꯒꯤ ꯅꯤꯡꯊꯤꯖꯔꯕ ꯁꯛꯇꯝ ꯑꯗꯨꯅ ꯁꯥꯝꯔꯥꯠꯀꯤ ꯄꯨꯛꯅꯤꯡ ꯁꯨꯝꯍꯠꯂꯤ 댄스부모 머자베와 땀파오 짜자비 그때 간다가 야돼 아두디 아이나 머자베모고 바야마 떠오던 폼시대기 투너막 탐나 복지부 타바니 마니 땅절룩나 딱람바 파랄 파멜 머콩을 잣바다이 머팜 아두다 미오이바 아마디 힘짜바싱기 아로이바 란팜 톡라가니 하이나 ꯏꯄꯥ ꯏꯄꯨꯁꯤꯡꯅ ꯇꯥꯛꯄꯤꯔꯝꯕꯗꯣ ꯑꯩꯍꯥꯛ ꯅꯤꯡꯁꯤꯡꯂꯛꯂꯦ ꯑꯃꯔꯣꯝꯗ ꯄꯥꯔꯥꯜ ꯌꯧꯒꯗꯕ ꯎꯃꯪꯒꯤ ꯑꯁꯨꯛꯄ ꯂꯝꯕꯤꯗ ꯇꯣꯝꯄꯣꯛ ꯑꯃꯁꯨꯡ ꯂꯩꯔꯣꯡꯅ ꯅꯨꯃꯤꯗꯥꯡꯋꯥꯏꯒꯤ ꯃꯇꯝ ꯑꯃꯗ ꯌꯨꯝꯇꯣꯝꯄꯣꯛ ꯑꯃ ꯂꯩꯕ ꯊꯦꯡꯅꯔꯝꯃꯤ ꯉꯥꯏꯈꯣ ꯂꯩꯔꯣꯡ ꯑꯩꯈꯣꯏ ꯍꯦꯛꯇꯃꯛ ꯌꯨꯝ ꯑꯁꯤꯗ ꯆꯪꯁꯤꯟꯕ ꯌꯥꯗꯦ
ꯌꯥꯝꯅ ꯁꯤꯡꯅꯅꯤꯡꯉꯥꯏꯅꯤ ꯁꯣꯏꯗꯅ ꯍꯦꯜꯂꯣꯏ ꯅꯠꯇ꯭ꯔꯒ ꯍꯤꯡ ꯆꯥꯕꯒꯤ ꯃꯌꯥ ꯁꯣꯏꯗꯅ ꯑꯣꯏꯒꯅꯤ ꯑꯩꯈꯣꯏ ꯃꯤꯀꯨꯞ ꯈꯔꯗꯪ ꯄꯣꯊꯥꯈꯤꯁꯦ ꯀꯥꯃꯔꯤꯛꯅ ꯀꯔꯤ ꯀꯔꯝꯕ ꯄꯥꯎ ꯄꯣꯔꯛꯄꯒꯦ ꯍꯥꯏꯕꯗꯨ ꯌꯦꯡꯈꯤꯁꯤ ꯂꯩꯔꯣ ꯇꯝꯊꯤꯔꯕ ꯁꯥꯗꯨ ꯈꯌꯥꯠꯇꯒꯤ ꯑꯩꯕꯨ ꯀꯟꯅꯅꯕ ꯍꯣꯠꯅꯕꯗ ꯌꯥꯝꯕꯨꯡꯒꯤ ꯍꯛꯆꯥꯡꯗ ꯁꯣꯛꯈꯤꯕꯁꯦ ꯑꯣꯟꯊꯣꯛꯅꯁꯨ ꯅꯨꯡꯉꯥꯏꯇꯦ ꯈꯣꯡꯆꯠ ꯑꯁꯤꯗ ꯑꯩꯅ ꯌꯥꯝꯕꯨꯡꯒꯤ ꯑꯌꯦꯠ ꯑꯄꯟ ꯑꯣꯏꯅ ꯊꯣꯛꯀꯗꯧꯔꯤꯕ꯭ꯔꯥ ꯑꯩ ꯈꯟꯐꯝ ꯈꯪꯂꯛꯇ꯭ꯔꯦ ꯌꯥꯝꯕꯨꯡ Ibu Iben, ani ibu kamarikna kurumjariye. Ani makarim tata da malene. Era, mana akong dehekta maglauks lagi. ꯀꯅꯥꯅꯣ ꯑꯩꯕꯨ ꯈꯪꯍꯟꯕ ꯀꯥꯡ ꯑꯣꯏꯔꯤꯕ꯭ꯔꯥ ꯎꯠ ꯑꯣꯏꯅ ꯇꯨꯝꯍꯟꯕ ꯇꯥꯔꯦꯗ Iben, nasubo mukti kanbiyo. Hi, karino. Sidi isu kamarik nine. Hanu ba nangbo? ꯑꯁꯨꯝꯅ ꯃꯤꯑꯣꯏ ꯂꯥꯏꯑꯣꯏ ꯇꯧꯕ ꯍꯅꯨꯕ ꯍꯅꯨꯕꯤ ꯑꯅꯤ ꯑꯗꯨꯕꯨ ꯀꯥꯃꯔꯤꯛꯅ ꯁꯨꯝꯗꯨꯅ ꯑꯃꯗꯤ ꯊꯦꯝꯗꯨꯅ ꯃꯈꯣꯏꯗꯒꯤ ꯃꯤꯅꯨꯡꯁꯤ ꯑꯃꯗꯤ ꯃꯇꯦꯡ ꯐꯪꯅꯅꯕ ꯍꯣꯠꯅꯔꯝꯃꯤ ꯀꯗꯥꯏ ꯅꯍꯥꯛꯀꯤ ꯃꯔꯨꯞ ꯑꯃꯠꯇꯅꯤ ꯍꯥꯏꯔꯒ ꯃꯤꯑꯣꯏ ꯑꯅꯤ ꯁꯨꯔꯤꯕ ꯑꯁꯤꯗꯤ ꯀꯅꯥꯅꯣ Ipu, amasina, nupi maca ama. ꯅꯪꯒꯤ ꯃꯔꯨꯞꯀꯤ ꯂꯣꯏꯅꯕꯤ ꯑꯩ ꯈꯪꯂꯦ ꯏꯄꯨ ꯈꯪꯂꯦ ꯍꯩ ꯅꯈꯣꯏꯗꯤ ꯅꯨꯄꯤ ꯆꯦꯜꯂꯒ ꯆꯦꯟꯐꯝ ꯑꯃ ꯂꯩꯇ꯭ꯔꯕꯒꯨꯝ ꯄꯔꯥꯜ ꯂꯩꯕꯥꯛꯇ ꯄꯨꯒꯦ ꯍꯥꯏꯔꯤꯕ ꯃꯥꯒꯤ ꯃꯄꯥ ꯃꯄꯨ ꯑꯗꯨꯕꯨ ꯀꯌꯥ ꯌꯥꯝꯅ ꯈꯨꯀꯟ ꯄꯥꯡꯒꯟꯕꯒꯦ ꯏꯄꯨꯒ ꯊꯦꯡꯅꯒꯦꯅꯦ ꯄꯔꯥꯜ ꯂꯩꯕꯥꯛ ꯍꯥꯏꯕꯗꯣ ꯌꯥꯝꯅ ꯐꯖꯩ ꯑꯇꯤꯌꯥꯗ ꯄꯥꯏꯗꯨꯅ ꯂꯩꯕ ꯂꯩꯕꯥꯛꯅꯤ ꯑꯗꯨꯕꯨ ꯆꯠꯄ ꯌꯥꯏ ꯑꯗꯨꯕꯨ ꯍꯧꯖꯤꯛꯇꯤ ꯂꯩꯕꯥꯛ ꯀꯥꯏꯗꯅ ꯆꯔꯥ ꯆꯥꯕꯤꯒꯤ ꯂꯩꯉꯥꯛ ꯃꯈꯥꯗ ꯂꯩꯔꯤ ꯍꯤꯡꯅꯕꯗꯤ ꯄꯔꯥꯜ ꯆꯠꯇꯕꯅ ꯐꯒꯅꯤꯀꯣ ꯏꯄꯨꯒꯤ ꯉꯥꯛꯇ ꯅꯨꯡꯉꯥꯏꯅ ꯂꯩꯌꯨ ꯀꯥꯃꯔꯤ